ꯑꯥꯀꯥꯁꯕꯥꯅꯤ ꯏꯝꯐꯥꯜ, RK ꯒꯣꯔꯥꯅꯤꯅ ꯄꯥꯎ ꯄꯥꯖꯔꯤ꯫ ꯑꯍꯥꯟꯕꯗ ꯃꯔꯨꯑꯣꯏꯕ ꯄꯥꯎ꯫ ꯃꯥꯂꯦꯝꯗ ꯃꯃꯤꯡ ꯂꯩꯔꯕ ꯚꯒꯋꯥꯟ ꯖꯒꯅꯥꯊꯀꯤ ꯀꯥꯡ ꯆꯤꯡꯕꯒꯤ ꯔꯊ ꯖꯇ꯭ꯔꯥ ꯉꯁꯤ ꯄꯥꯡꯊꯣꯛꯂꯤ꯫ ꯅꯣꯅꯦ ꯖꯤꯂꯥꯒꯤ ꯇꯨꯄꯨꯜꯌꯥꯠ ꯔꯦꯜꯋꯦ ꯀꯟꯁꯇ꯭ꯔꯛꯁꯟ ꯀꯦꯝꯞꯇ ꯆꯤꯡ ꯅꯤꯡꯈꯥꯏꯕꯒꯤ ꯊꯧꯗꯣꯛꯀꯤ ꯉꯁꯤ ꯅꯤꯅꯤ ꯆꯟꯕ ꯅꯨꯃꯤꯠꯇ ꯑꯁꯤꯕ ꯍꯛꯆꯥꯡ ꯑꯅꯤ ꯐꯪꯕꯒ ꯂꯣꯏꯅꯅ ꯍꯧꯖꯤꯛ ꯐꯥꯎꯗ ꯑꯁꯤꯕ ꯍꯛꯆꯥꯡ 10 ꯐꯪꯂꯦ꯫ ꯃꯈꯥ ꯇꯥꯅ ꯊꯤꯕꯒꯤ ꯊꯕꯛ ꯆꯠꯊꯔꯤ꯫ ꯂꯩꯕꯥꯛ ꯁꯤꯟꯕ ꯊꯨꯡꯕꯗ ꯉꯁꯤꯗꯒꯤ ꯑꯃꯨꯛꯇꯒꯤ ꯍꯦꯟꯅ ꯁꯤꯖꯤꯟꯅꯕ ꯌꯥꯗꯕ ꯃꯈꯜꯒꯤ ꯄ꯭ꯂꯥꯁꯇꯤꯛꯀꯤ ꯄꯣꯠꯂꯝꯁꯤꯡ ꯌꯣꯟꯕ ꯑꯃꯗꯤ ꯁꯤꯖꯤꯟꯅꯕ ꯊꯤꯡꯂꯦ꯫ ꯑꯃꯁꯨꯡ ꯁꯤꯇꯤꯡ 18 ꯂꯩꯒꯗꯕ ꯁꯪꯁꯗꯀꯤ ꯅꯣꯡꯖꯨ ꯃꯤꯐꯝ ꯊꯥ ꯑꯁꯤꯒꯤ 18ꯗꯒꯤ ꯍꯧꯔꯒꯅꯤ꯫ ꯃꯥꯂꯦꯝꯗ ꯃꯃꯤꯡ ꯂꯩꯔꯕ ꯚꯒꯋꯥꯟ ꯖꯒꯅꯥꯊꯀꯤ ꯀꯥꯡ ꯆꯤꯡꯕꯒꯤ ꯔꯊ ꯖꯇ꯭ꯔꯥ ꯉꯁꯤ ꯄꯥꯡꯊꯣꯛꯂꯤ꯫ ꯑꯣꯔꯤꯁꯥꯒꯤ ꯄꯨꯔꯤꯗ ꯂꯩꯕꯥꯛꯀꯤ ꯃꯐꯝ ꯀꯌꯥꯗꯒꯤ ꯚꯛꯇ ꯂꯤꯁꯤꯡ ꯀꯌꯥꯅ ꯄꯥꯂꯟ ꯊꯧꯔꯝ ꯑꯁꯤ ꯌꯥꯎꯅꯅꯕꯒꯤꯗꯃꯛ ꯂꯥꯛꯅꯔꯤ꯫ ꯅꯨꯃꯤꯠ 9ꯅꯤ ꯆꯠꯊꯒꯗꯕ ꯆꯍꯤꯒꯤ ꯑꯣꯏꯕ ꯀꯥꯡ ꯆꯤꯡꯕꯒꯤ ꯊꯧꯔꯝ ꯑꯁꯤ ꯀꯣꯚꯤꯗ-19ꯅ ꯃꯔꯝ ꯑꯣꯏꯗꯨꯅ ꯆꯍꯤ 2 ꯂꯦꯞꯂꯨꯔꯕ ꯇꯨꯡꯗ ꯍꯟꯗꯛ ꯃꯄꯨꯡ ꯐꯥꯅ ꯄꯥꯡꯊꯣꯛꯂꯤ꯫ ꯃꯅꯤꯄꯨꯔꯗꯁꯨ ꯉꯁꯤ ꯀꯥꯡ ꯆꯤꯡꯕꯒꯤ ꯊꯧꯔꯝ ꯄꯥꯡꯊꯣꯛꯀꯅꯤ꯫ ꯃꯄꯨꯡ ꯑꯣꯏꯕ ꯊꯧꯔꯝ ꯏꯝꯐꯥꯜꯒꯤ ꯁ꯭ꯔꯤ ꯁ꯭ꯔꯤ ꯒꯣꯕꯤꯟꯗꯖꯤꯒꯤ ꯃꯟꯗꯤꯔꯗ ꯄꯥꯡꯊꯣꯛꯂꯤ꯫ ꯚꯒꯋꯥꯟ ꯖꯒꯅꯥꯊ, ꯚꯒꯋꯥꯟ ꯕꯜꯚꯗ꯭ꯔꯥ ꯑꯃꯁꯨꯡ ꯗꯦꯕꯤ ꯁꯨꯚꯗ꯭ꯔꯥꯒꯤ ꯀꯥꯡ ꯆꯤꯡꯕꯒꯤ ꯀꯨꯝꯍꯩ ꯁ꯭ꯔꯤ ꯁ꯭ꯔꯤ ꯒꯣꯕꯤꯟꯗꯖꯤꯒꯤ ꯑꯣꯏꯅ ꯅꯨꯃꯤꯠ ꯌꯨꯡꯕ ꯃꯇꯨꯡ ꯄꯨꯡ 2:30ꯗ ꯄꯥꯡꯊꯣꯛꯀꯅꯤ꯫ ꯁ꯭ꯔꯤ ꯁ꯭ꯔꯤ ꯒꯣꯕꯤꯟꯗꯖꯤꯒꯤ ꯂꯥꯏꯁꯪꯗ ꯃꯤꯌꯥꯝꯅ ꯂꯥꯏ ꯈꯨꯔꯨꯝꯕ ꯂꯥꯛꯅꯕ ꯍꯧꯔꯦ꯫ ꯑꯥꯀꯥꯁꯕꯥꯅꯤ ꯏꯝꯐꯥꯜꯅ ꯁ꯭ꯔꯤ ꯁ꯭ꯔꯤ ꯒꯣꯕꯤꯟꯗꯖꯤꯒꯤ ꯃꯟꯗꯤꯔꯗ ꯄꯥꯡꯊꯣꯛꯄ ꯀꯥꯡ ꯆꯤꯡꯕꯒꯤ ꯊꯧꯔꯝꯒꯤ ꯃꯤꯠꯅ ꯎꯕ ꯄꯥꯎꯗꯝ ꯂꯥꯏꯚ ꯑꯣꯏꯅ ꯁꯟꯗꯣꯛꯀꯅꯤ꯫ ꯃꯁꯤ ꯅꯨꯡꯊꯤꯜ ꯄꯨꯡ 1ꯒ ꯃꯤꯅꯤꯠ 5ꯗꯒꯤ ꯄꯨꯡ 2 ꯐꯥꯎꯕ ꯀꯪꯂꯥ ꯆꯦꯅꯦꯜꯗ, ꯑꯗꯨꯒ ꯄꯨꯡ 2 ꯃꯤꯅꯤꯠ 3ꯗꯒꯤ ꯊꯧꯔꯝ ꯂꯣꯏꯕ ꯐꯥꯎꯕ ꯁꯉꯥꯏ ꯆꯦꯅꯦꯜꯗ ꯇꯥꯕ ꯐꯪꯕꯤꯒꯅꯤ꯫ ꯏꯝꯐꯥꯜꯒꯤ International Society for Krishna Consciousness, ꯏꯁꯀꯣꯟꯒꯤ ꯃꯟꯗꯤꯔꯗꯁꯨ ꯀꯥꯡ ꯆꯤꯡꯕꯒꯤ ꯊꯧꯔꯝ ꯅꯨꯃꯤꯠ ꯌꯨꯡꯕ ꯃꯇꯨꯡ ꯃꯤꯅꯤꯠ 15 ꯆꯠꯄꯗ ꯄꯥꯡꯊꯣꯛꯀꯅꯤ꯫ ꯊꯧꯔꯝꯗꯨꯗ ꯋꯥꯔꯛꯁ ꯃꯟꯇ꯭ꯔꯤ ꯒꯣꯕꯤꯟꯗꯥꯁ ꯀꯣꯟꯊꯧꯖꯝ, ꯄꯋꯥꯔ ꯃꯟꯇ꯭ꯔꯤ Th Biswajit ꯑꯃꯗꯤ MLA ꯁꯥꯄꯝ ꯀꯨꯟꯖꯀꯤꯁꯣꯔ ꯁꯔꯨꯛ ꯌꯥꯒꯅꯤ꯫ ꯁ꯭ꯔꯤ ꯁ꯭ꯔꯤ ꯕꯤꯖꯣꯏ ꯒꯣꯕꯤꯟꯗꯖꯤ ꯃꯟꯗꯤꯔ ꯑꯃꯁꯨꯡ ꯂꯩꯀꯥꯏ ꯂꯩꯀꯥꯏꯗꯁꯨ ꯀꯥꯡ ꯆꯤꯡꯕꯒꯤ ꯊꯧꯔꯝ ꯄꯥꯡꯊꯣꯛꯀꯅꯤ꯫ ꯀꯥꯡ ꯀꯨꯝꯍꯩꯒ ꯃꯔꯤ ꯂꯩꯅꯅ ꯔꯥꯖ꯭ꯌꯄꯥꯜ ꯂꯥ ꯒꯅꯦꯁꯟ ꯑꯃꯗꯤ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯑꯃꯗꯤ ꯑꯇꯩ ꯂꯨꯆꯤꯡꯕ ꯀꯌꯥꯅ ꯃꯤꯌꯥꯝꯗ ꯌꯥꯏꯐ ꯄꯥꯎꯖꯦꯜ ꯄꯤꯔꯤ꯫ ꯅꯣꯅꯦ ꯖꯤꯂꯥꯒꯤ ꯇꯨꯄꯨꯜꯌꯥꯠ ꯔꯦꯜꯋꯦ ꯀꯟꯁꯇ꯭ꯔꯛꯁꯟ ꯀꯦꯝꯞꯇ ꯆꯤꯡ ꯅꯤꯡꯈꯥꯏꯕꯒꯤ ꯊꯧꯗꯣꯛꯀꯤ ꯉꯁꯤ ꯅꯤꯅꯤ ꯆꯟꯕ ꯅꯨꯃꯤꯠꯇ ꯑꯁꯤꯕ ꯍꯛꯆꯥꯡ ꯑꯅꯤ ꯑꯃꯒꯁꯨ ꯐꯪꯈꯤꯕꯒ ꯂꯣꯏꯅꯅ ꯍꯧꯖꯤꯛ ꯐꯥꯎꯕꯗ ꯑꯁꯤꯕ ꯍꯛꯆꯥꯡ 10 ꯐꯪꯂꯦ꯫ ꯉꯁꯤ ꯑꯌꯨꯛ ꯑꯉꯟꯕꯗꯒꯤ ꯍꯧꯅ ꯃꯐꯝ ꯑꯗꯨꯗ NDRF, SDRF, ꯂꯥꯟꯃꯤ, ꯄꯨꯂꯤꯁ ꯑꯃꯁꯨꯡ ꯃꯐꯝꯗꯨꯒꯤ ꯃꯤꯌꯥꯝꯅ ꯂꯩꯈꯣꯝ ꯂꯩꯅꯥꯡ ꯃꯔꯛꯇ ꯃꯤ ꯅꯟꯁꯤꯟꯈꯤꯕ ꯂꯩꯕ꯭ꯔꯥ ꯍꯥꯏꯅ ꯊꯤꯕꯒꯤ ꯊꯕꯛ ꯆꯠꯊꯔꯤ꯫ ꯑꯩꯈꯣꯏꯒꯤ ꯅꯣꯅꯦ ꯄꯥꯎꯃꯤ ꯑꯒꯨꯏ ꯀꯥꯃꯩꯅ ꯍꯥꯏ, NDRFꯀꯤ ꯑꯍꯦꯟꯕ ꯄꯥꯔꯁꯣꯅꯦꯜꯁꯤꯡ ꯁꯤꯜꯆꯔ ꯑꯃꯁꯨꯡ ꯀꯣꯍꯤꯃꯥꯗꯒꯤ ꯊꯨꯡꯂꯔꯒꯅꯤ꯫ ꯃꯤꯑꯣꯏ 18 ꯀꯟꯕ ꯉꯝꯍꯧꯔꯦ꯫ ꯃꯤꯑꯣꯏ 53 ꯊꯤꯕ ꯈꯪꯗꯕꯗꯒꯤ ꯑꯃꯣꯠ ꯑꯀꯥꯏ ꯃꯔꯛꯇ ꯅꯟꯁꯤꯟꯗꯨꯅ ꯂꯩꯔꯝꯒꯗ꯭ꯔꯥ ꯍꯥꯏꯅ ꯃꯤꯄꯥꯏꯅꯔꯤ꯫ ꯃꯨꯈ꯭ꯌ ꯃꯟꯇ꯭ꯔꯤ ꯅꯣꯡꯊꯣꯝꯕꯝ ꯕꯤꯔꯦꯟ ꯁꯤꯡꯅ ꯉꯔꯥꯡ ꯊꯧꯗꯣꯛ ꯊꯣꯛꯐꯝꯗ ꯆꯠꯇꯨꯅ ꯌꯦꯡꯁꯤꯟꯈꯤ꯫ ꯃꯨꯈ꯭ꯌ ꯃꯟꯇ꯭ꯔꯤꯅ ꯊꯧꯗꯣꯛ ꯑꯗꯨꯗ ꯂꯩꯈꯤꯗ꯭ꯔꯕꯁꯤꯡꯒꯤ ꯏꯃꯨꯡ ꯃꯅꯨꯡꯗ ꯈꯦꯇ꯭ꯔꯤꯄꯨꯔꯟ ꯑꯣꯏꯅ ꯂꯨꯄꯥ ꯂꯥꯈ 5 5 ꯑꯃꯁꯨꯡ ꯑꯁꯣꯛꯄꯁꯤꯡꯗꯅ ꯂꯨꯄꯥ 50,000 50,000 ꯄꯤꯔꯒꯅꯤ ꯍꯥꯏꯅ ꯂꯥꯎꯊꯣꯛꯈ꯭ꯔꯦ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅꯁꯨ ꯀꯦꯟꯗ꯭ꯔ ꯁꯔꯀꯥꯔꯒꯤ ꯃꯥꯏꯀꯩꯗꯒꯤ ꯄꯤꯕ ꯌꯥꯕ ꯃꯇꯦꯡ ꯄꯤꯒꯅꯤ ꯍꯥꯏꯕꯒꯤ ꯊꯥꯖꯕ ꯄꯤꯔꯛꯂꯦ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯀꯦ ꯃꯦꯘꯆꯟꯗ꯭ꯔꯅ ꯂꯨꯆꯤꯡꯕ ꯗꯣꯜꯒꯤ ꯃꯤꯍꯨꯠ ꯀꯥꯡꯕꯨ ꯑꯃꯅꯁꯨ ꯊꯧꯗꯣꯛ ꯊꯣꯛꯐꯝꯗ ꯆꯠꯇꯨꯅ ꯌꯦꯡꯁꯤꯟꯈ꯭ꯔꯦ꯫ ꯊꯧꯗꯣꯛꯇꯨꯒꯤ ꯃꯇꯥꯡꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤ, ꯒ꯭ꯔꯤꯍ ꯃꯟꯇ꯭ꯔꯤ ꯑꯃꯤꯠ ꯁꯥꯍ, ꯔꯣꯗ ꯇ꯭ꯔꯥꯟꯁꯄꯣꯔꯠ ꯑꯃꯁꯨꯡ ꯍꯥꯏꯋꯦꯁ ꯃꯟꯇ꯭ꯔꯤ ꯅꯤꯇꯤꯟ ꯒꯗꯀꯔꯤ, ꯔꯥꯖ꯭ꯌꯄꯥꯜ ꯂꯥ ꯒꯅꯦꯁꯟꯅꯆꯤꯡꯕ ꯂꯨꯆꯤꯡꯕ ꯀꯌꯥꯅ ꯑꯋꯥꯕ ꯐꯣꯡꯗꯣꯛꯂꯤ꯫ ꯃꯅꯤꯄꯨꯔꯗ ꯉꯔꯥꯡ ꯀꯣꯚꯤꯗꯀꯤ ꯑꯅꯧꯕ ꯀꯦꯁ ꯃꯔꯤ ꯊꯦꯡꯅꯈꯤꯕ ꯂꯣꯏꯅꯅ ꯑꯦꯛꯇꯤꯚ ꯀꯦꯁ ꯃꯁꯤꯡ 20 ꯁꯨꯔꯦ꯫ ꯃꯤꯑꯣꯏ ꯑꯅꯤ ꯅꯥꯕ ꯐꯈꯤꯕꯒ ꯂꯣꯏꯅꯅ ꯍꯧꯖꯤꯛ ꯐꯥꯎꯕꯗ ꯂꯥꯏꯅꯥ ꯑꯁꯤꯗꯒꯤ ꯅꯥꯕ ꯐꯈꯤꯕ ꯃꯤꯒꯤ ꯃꯁꯤꯡ 1,35,130 ꯁꯨꯔꯦ꯫ ꯅꯥꯕ ꯐꯔꯛꯄꯒꯤ ꯆꯥꯡ ꯆꯥꯗ 98.44ꯅꯤ꯫ ꯂꯩꯕꯥꯛ ꯁꯤꯟꯕ ꯊꯨꯡꯕꯗ ꯆꯌꯣꯜ ꯑꯃ ꯆꯨꯞꯅ ꯆꯠꯊꯒꯗꯕ ꯕꯟ ꯃꯍꯣꯠꯁꯕ ꯊꯧꯔꯝ ꯉꯁꯤꯗꯒꯤ ꯍꯧꯔꯦ꯫ ꯆꯌꯣꯜ ꯄꯥꯂꯟ ꯑꯁꯤꯒꯤ ꯃꯅꯨꯡꯗ ꯇꯣꯉꯥꯟ ꯇꯣꯉꯥꯟꯕ ꯃꯐꯝꯁꯤꯡꯗ ꯎ ꯆꯥꯔꯥ ꯀꯌꯥꯃꯔꯨꯝ ꯊꯥꯗꯨꯅ ꯑꯀꯣꯏꯕꯒꯤ ꯐꯤꯕꯝ ꯐꯒꯠꯍꯟꯅꯕ ꯍꯣꯠꯅꯒꯅꯤ꯫ ꯃꯅꯤꯄꯨꯔꯗꯁꯨ ꯉꯁꯤ ꯖꯥꯇꯤꯒꯤ ꯗꯣꯛꯇꯔꯁꯤꯡ ꯅꯨꯃꯤꯠ ꯄꯥꯂꯟ ꯄꯥꯡꯊꯣꯛꯂꯤ꯫ ꯃꯄꯨꯡ ꯑꯣꯏꯕ ꯊꯧꯔꯝ ꯔꯥꯖ꯭ꯌꯒꯤ ꯍꯛꯁꯦꯜ ꯕꯤꯚꯥꯒꯅ ꯁꯤꯟꯗꯨꯅ ꯏꯝꯐꯥꯜ ꯂꯝꯐꯦꯜꯄꯥꯠꯇ ꯂꯩꯕ ꯃꯦꯗꯤꯀꯦꯜ ꯗꯥꯏꯔꯦꯛꯇꯣꯔꯦꯠꯇ ꯄꯥꯡꯊꯣꯛꯂꯤ꯫ ꯂꯩꯕꯥꯛ ꯁꯤꯟꯕ ꯊꯨꯡꯕꯗ ꯉꯁꯤꯗꯒꯤ ꯑꯃꯨꯛꯇꯒꯤ ꯍꯦꯟꯅ ꯁꯤꯖꯤꯟꯅꯕ ꯌꯥꯗꯕ ꯃꯈꯜꯒꯤ ꯄ꯭ꯂꯥꯁꯇꯤꯛꯀꯤ ꯄꯣꯠꯂꯝꯁꯤꯡ ꯁꯥꯕ, ꯃꯄꯥꯟꯗꯒꯤ ꯄꯨꯁꯤꯜꯂꯛꯄ, ꯄꯩꯁꯤꯟꯗꯨꯅ ꯊꯝꯕ, ꯌꯦꯟꯊꯣꯛꯄ, ꯌꯣꯟꯕ ꯑꯃꯗꯤ ꯁꯤꯖꯤꯟꯅꯕ ꯊꯤꯡꯂꯦ꯫ ꯑꯃꯨꯛꯇꯒꯤ ꯍꯦꯟꯅ ꯁꯤꯖꯤꯟꯅꯕ ꯌꯥꯗꯕ ꯃꯈꯜꯒꯤ ꯄ꯭ꯂꯥꯁꯇꯤꯛꯁꯤꯡ ꯑꯁꯤꯗꯤ ꯑꯃꯨꯛꯇꯪ ꯁꯤꯖꯤꯟꯅꯔꯒ ꯍꯨꯟꯗꯣꯛꯀꯗꯕꯅꯤ꯫ ꯊꯤꯡꯂꯤꯕ ꯃꯈꯜꯁꯤꯡ ꯑꯁꯤꯒꯤ ꯃꯅꯨꯡꯗ ꯄ꯭ꯂꯥꯁꯇꯤꯛꯅ ꯃꯈꯣꯛ ꯄꯥꯟꯕ earbud, balloon, plastic plate, candy stick, ice cream stick, ꯗꯦꯀꯣꯔꯦꯁꯟꯗ ꯁꯤꯖꯤꯟꯅꯕ polystyrene, plastic plate, cup, glass ꯑꯃꯁꯨꯡ ꯀꯠꯂꯔꯤꯅꯆꯤꯡꯕ ꯌꯥꯎꯔꯤ꯫ ꯏꯟꯚꯥꯏꯔꯟꯃꯦꯟꯠ, ꯐꯣꯔꯦꯁꯠ ꯑꯃꯁꯨꯡ ꯀ꯭ꯂꯥꯏꯃꯦꯠ ꯆꯦꯟꯖ ꯃꯟꯇ꯭ꯔꯥꯂꯌꯅ ꯍꯥꯏ, ꯑꯁꯤꯒꯨꯝꯕ ꯃꯈꯜꯒꯤ ꯄ꯭ꯂꯥꯁꯇꯤꯛ ꯊꯤꯡꯅꯕꯒꯤꯗꯃꯛ ꯖꯥꯇꯤꯒꯤ ꯑꯃꯁꯨꯡ ꯔꯥꯖ꯭ꯌꯒꯤ ꯊꯥꯛꯇ ꯀꯟꯇ꯭ꯔꯣꯜ ꯔꯨꯝꯁꯤꯡ ꯍꯥꯡꯗꯣꯛꯂꯒꯅꯤ꯫ ꯑꯥꯀꯥꯁꯕꯥꯅꯤ ꯉꯁꯤ ꯅꯨꯃꯤꯗꯥꯡ ꯄꯨꯡ 7 ꯃꯤꯅꯤꯠ 40ꯗ ꯁꯟꯗꯣꯛꯀꯗꯕ ꯁꯨꯔꯈꯤꯌꯣꯡ ꯃꯦ ꯊꯧꯔꯝꯗ ꯑꯃꯨꯛꯇꯒꯤ ꯍꯦꯟꯅ ꯁꯤꯖꯤꯟꯅꯕ ꯌꯥꯗꯕ ꯃꯈꯜꯒꯤ ꯄ꯭ꯂꯥꯁꯇꯤꯛ ꯊꯤꯡꯕꯒꯤ ꯃꯇꯥꯡꯗ ꯅꯤꯡꯊꯤꯅ ꯈꯪꯍꯟꯅꯕꯒꯤꯗꯃꯛ ꯈꯟꯅ ꯅꯩꯅꯕꯒꯤ ꯊꯧꯔꯝ ꯁꯟꯗꯣꯛꯀꯅꯤ꯫ ꯇꯥꯕꯤꯔꯤꯕ ꯄꯥꯎ ꯑꯁꯤ ꯑꯥꯀꯥꯁꯕꯥꯅꯤ ꯏꯝꯐꯥꯜꯗꯒꯤꯅꯤ꯫ ꯁꯪꯁꯠꯀꯤ ꯅꯣꯡꯖꯨ ꯃꯤꯐꯝ ꯊꯥ ꯑꯁꯤ 18ꯗꯒꯤ ꯍꯧꯔꯒꯅꯤ꯫ ꯃꯤꯐꯝ ꯑꯁꯤ ꯑꯣꯒꯁ 12ꯗ ꯂꯣꯏꯁꯤꯟꯒꯅꯤ꯫ ꯂꯣꯛ ꯁꯚꯥ ꯁꯦꯀ꯭ꯔꯦꯇꯔꯤꯌꯦꯠꯅ ꯍꯥꯏ, ꯃꯤꯐꯝ ꯑꯁꯤꯒꯤ ꯁꯤꯇꯤꯡ 18 ꯂꯩꯒꯅꯤ꯫ ꯃꯤꯐꯝꯒꯤ ꯑꯍꯧꯕ ꯅꯨꯃꯤꯠꯇ ꯔꯥꯁꯇ꯭ꯔꯄꯇꯤꯒꯤ ꯃꯤꯈꯜ ꯄꯥꯡꯊꯣꯛꯀꯅꯤ꯫ ꯑꯗꯨꯒ ꯑꯣꯒꯁ 6ꯇ ꯎꯄ ꯔꯥꯁꯇ꯭ꯔꯄꯇꯤꯒꯤ ꯃꯤꯈꯜ ꯄꯥꯡꯊꯣꯛꯀꯅꯤ꯫ ꯃꯤꯈꯜ ꯑꯅꯤꯃꯛꯀꯤ ꯚꯣꯠ ꯃꯁꯤꯡ ꯁꯪꯁꯠꯀꯤ ꯃꯤꯐꯝ ꯃꯅꯨꯡꯗ ꯊꯤꯒꯅꯤ꯫ ꯅꯧꯅ ꯈꯜꯂꯕ ꯔꯥꯁꯇ꯭ꯔꯄꯇꯤ ꯋꯥꯁꯛ ꯂꯧꯕꯒꯤ ꯊꯧꯔꯝ ꯊꯥ 25ꯗ ꯁꯪꯁꯠꯀꯤ ꯁꯦꯟꯇ꯭ꯔꯦꯜ ꯍꯣꯜꯗ ꯄꯥꯡꯊꯣꯛꯀꯅꯤ, ꯑꯗꯨꯒ ꯎꯄ ꯔꯥꯁꯇ꯭ꯔꯄꯇꯤꯒꯤꯅ ꯑꯣꯒꯁ 11ꯗ ꯄꯥꯡꯊꯣꯛꯀꯅꯤ꯫ ꯁꯪꯁꯠꯀꯤ ꯅꯣꯡꯖꯨ ꯃꯤꯐꯝ ꯑꯁꯤ ꯃꯍꯧꯁꯥꯅ ꯖꯨꯂꯥꯏꯒꯤ ꯑꯍꯨꯝꯁꯨꯕ ꯆꯌꯣꯜꯗ ꯍꯧꯔꯒ ꯑꯣꯒꯁꯀꯤ ꯑꯅꯤꯁꯨꯕ ꯆꯌꯣꯜꯗ ꯂꯣꯏꯁꯤꯜꯂꯤ꯫ ꯑꯁꯥꯝꯒꯤ ꯍꯟꯗꯛꯇ ꯊꯣꯛꯈꯤꯕ ꯏꯆꯥꯎꯅ ꯃꯥꯡꯍꯟ ꯇꯥꯛꯍꯟꯈꯤꯕꯁꯤꯡ ꯌꯦꯡꯁꯤꯟꯅꯕ ꯀꯦꯟꯗ꯭ꯔꯒꯤ ꯍꯣꯝ ꯑꯦꯐꯤꯌꯔꯁ ꯃꯟꯇ꯭ꯔꯥꯂꯌꯒꯤ ꯏꯟꯇꯔ ꯃꯤꯅꯤꯁꯇ꯭ꯔꯤꯌꯦꯜ ꯁꯦꯟꯇ꯭ꯔꯦꯜ ꯇꯤꯝ ꯑꯃ ꯉꯔꯥꯡ ꯒꯨꯋꯥꯍꯥꯇꯤꯗ ꯊꯨꯡꯂꯕꯒ ꯂꯣꯏꯅꯅ ꯔꯥꯖ꯭ꯌ ꯁꯔꯀꯥꯔꯒꯤ ꯃꯀꯣꯛ ꯊꯣꯡꯕ ꯑꯣꯐꯤꯁꯤꯌꯦꯜꯁꯤꯡ, ꯂꯥꯟꯃꯤ, NDRF, SDRF ꯑꯃꯁꯨꯡ NHAIꯒꯤ ꯃꯤꯑꯣꯏꯁꯤꯡ ꯎꯅꯗꯨꯅ ꯋꯥꯔꯤ ꯁꯥꯟꯅꯈ꯭ꯔꯦ꯫ ꯃꯤꯍꯨꯠ ꯀꯥꯡꯕꯨ ꯑꯁꯤꯅ ꯀꯥꯡꯕꯨ ꯑꯅꯤ ꯊꯣꯛꯅ ꯈꯥꯏꯗꯣꯛꯇꯨꯅ ꯇꯣꯉꯥꯟ ꯇꯣꯉꯥꯟꯕ ꯃꯐꯝꯁꯤꯡꯗ ꯆꯠꯇꯨꯅ ꯌꯦꯡꯁꯤꯟꯒꯅꯤ꯫ ꯅꯦꯁꯅꯦꯜ ꯁꯥꯏꯀ꯭ꯂꯣꯟ ꯔꯤꯁꯛ ꯃꯤꯇꯤꯒꯦꯁꯟ ꯄ꯭ꯔꯣꯖꯦꯛꯀꯤ ꯄ꯭ꯔꯣꯖꯦꯛ ꯗꯤꯔꯦꯛꯇꯔ ꯑꯃꯁꯨꯡ ꯖꯣꯏꯟꯠ ꯁꯦꯀ꯭ꯔꯦꯇꯔꯤ ꯍꯔꯁ ꯒꯨꯞꯇꯥ ꯑꯃꯁꯨꯡ ꯃꯍꯥꯛꯀꯤ ꯀꯥꯡꯕꯨꯅ ꯉꯁꯤ ꯑꯃꯁꯨꯡ ꯍꯌꯦꯡ ꯀꯁꯥꯔ, ꯀꯔꯤꯝꯒꯟꯖ ꯑꯃꯁꯨꯡ ꯍꯩꯂꯥꯀꯥꯟꯗꯤꯗ ꯆꯠꯀꯅꯤ꯫ ꯑꯗꯨꯒ ꯁꯦꯜ ꯊꯨꯝ ꯃꯟꯇ꯭ꯔꯥꯂꯌꯒꯤ ꯗꯦꯄꯨꯇꯤ ꯗꯤꯔꯦꯛꯇꯔ ꯃꯍꯦꯁ ꯊꯥꯀꯨꯔ ꯑꯃꯁꯨꯡ ꯃꯍꯥꯛꯀꯤ ꯀꯥꯡꯕꯨꯅ ꯅꯥꯜꯕꯥꯔꯤ, ꯕꯖꯥꯂꯤ, ꯕꯥꯔꯄꯦꯇꯥ, ꯀꯥꯃꯔꯨꯞ ꯑꯃꯁꯨꯡ ꯃꯣꯔꯤꯒꯥꯎ ꯖꯤꯂꯥꯁꯤꯡꯗ ꯆꯠꯇꯨꯅ ꯏꯆꯥꯎꯒꯤ ꯐꯤꯕꯝ ꯌꯦꯡꯁꯤꯟꯒꯅꯤ꯫ ꯁꯤꯕ ꯁꯦꯅꯥꯒꯤ ꯏꯔꯥꯡ ꯍꯧꯔꯤꯕ ꯀꯥꯡꯕꯨꯒꯤ ꯂꯨꯆꯤꯡꯕ ꯑꯦꯛꯅꯥꯊ ꯁꯤꯟꯗꯦ ꯃꯍꯥꯔꯥꯁꯇ꯭ꯔꯒꯤ 20ꯁꯨꯕ ꯃꯨꯈ꯭ꯌ ꯃꯟꯇ꯭ꯔꯤ ꯑꯣꯏꯅ ꯉꯔꯥꯡ ꯋꯥꯁꯛ ꯂꯧꯈ꯭ꯔꯦ꯫ BJP ꯂꯨꯆꯤꯡꯕ ꯗꯦꯕꯦꯟꯗ꯭ꯔ ꯐꯗꯅꯕꯤꯁꯅ ꯎꯄ ꯃꯨꯈ꯭ꯌ ꯃꯟꯇ꯭ꯔꯤ ꯑꯣꯏꯅ ꯋꯥꯁꯛ ꯂꯧꯈꯤ꯫ ꯔꯥꯖ ꯚꯕꯟꯗ ꯄꯥꯡꯊꯣꯛꯈꯤꯕ ꯊꯧꯔꯝ ꯑꯃꯗ ꯔꯥꯖ꯭ꯌꯄꯥꯜ ꯚꯒꯠ ꯁꯤꯡ ꯀꯣꯁꯤꯌꯥꯔꯤꯅ ꯃꯈꯣꯏꯕꯨ ꯊꯕꯛ ꯄꯥꯏꯕ ꯑꯃꯁꯨꯡ ꯑꯔꯣꯟꯕ ꯉꯥꯛꯄꯒꯤ ꯋꯥꯁꯛ ꯂꯧꯈꯤ꯫ ꯇ꯭ꯋꯤꯇꯔꯗ ꯊꯥꯒꯠꯄ ꯋꯥꯔꯣꯜ ꯑꯃꯗ ꯒ꯭ꯔꯤꯍ ꯃꯟꯇ꯭ꯔꯤ ꯑꯃꯤꯠ ꯁꯥꯍꯅ ꯍꯥꯏ, BJP president JP ꯅꯗꯥꯒꯤ ꯄꯥꯎꯇꯥꯛ ꯃꯇꯨꯡ ꯏꯟꯅ ꯗꯦꯕꯦꯟꯗ꯭ꯔ ꯐꯗꯅꯕꯤꯁꯄꯨ ꯁꯔꯀꯥꯔ ꯑꯁꯤꯗ ꯌꯥꯎꯈꯤꯕꯅꯤ꯫ BJP president ꯅꯗꯥꯅ ꯍꯥꯏ, ꯃꯍꯥꯔꯥꯁꯇ꯭ꯔ ꯃꯤꯌꯥꯝꯒꯤ ꯌꯦꯡꯂꯒ BJPꯅ ꯑꯦꯛꯅꯥꯊ ꯁꯤꯟꯗꯦꯅ ꯂꯨꯆꯤꯡꯕ ꯁꯔꯀꯥꯔꯗ ꯁꯧꯒꯠꯅꯕ ꯋꯥꯔꯦꯞ ꯂꯧꯈꯤꯕꯅꯤ꯫ ꯑꯣꯇꯣ ꯔꯤꯛꯁꯣ ꯗ꯭ꯔꯥꯏꯚꯔ ꯑꯣꯏꯅ ꯍꯧꯔꯛꯈꯤꯕ ꯑꯦꯛꯅꯥꯊ ꯁꯝꯚꯥꯖꯤ ꯁꯤꯟꯗꯦ ꯏꯪ 1964ꯒꯤ ꯐꯦꯕ꯭ꯔꯨꯋꯥꯔꯤ 9ꯗ ꯁꯇꯥꯔꯥꯗ ꯄꯣꯛꯈꯤ꯫ ꯁꯤꯕ ꯁꯦꯅꯥꯒꯤ ꯂꯨꯆꯤꯡꯕ ꯕꯥꯂꯥ ꯁꯥꯍꯦꯕ ꯊꯥꯀ꯭ꯔꯦꯒꯤ ꯃꯇꯨꯡ ꯏꯟꯗꯨꯅ 1980ꯗꯒꯤ ꯗꯣꯜ ꯑꯁꯤꯒꯤ ꯊꯕꯛ ꯇꯧꯗꯨꯅ ꯂꯥꯛꯈꯤ꯫ ꯃꯍꯥꯛ ꯏꯪ 2004ꯗ ꯊꯥꯅꯦ ꯕꯤꯙꯥꯟ ꯁꯚꯥ ꯀꯦꯟꯗ꯭ꯔꯗꯒꯤ ꯑꯍꯥꯟꯕ ꯑꯣꯏꯅ MLA ꯑꯣꯏꯈꯤ꯫ ꯏꯪ 2014ꯗ ꯕꯤꯔꯣꯙꯤ ꯂꯨꯆꯤꯡꯕ ꯑꯣꯏꯅ ꯈꯟꯈꯤ꯫ ꯁꯤꯕ ꯁꯦꯅꯥꯅ ꯂꯨꯆꯤꯡꯕ ꯁꯔꯀꯥꯔ ꯃꯍꯥꯛ PWD ꯑꯃꯗꯤ ꯍꯛꯁꯦꯜ ꯃꯟꯇ꯭ꯔꯤ ꯑꯣꯏꯅ ꯊꯕꯛ ꯄꯨꯔꯝꯃꯤ꯫ ꯂꯩꯕꯥꯛ ꯑꯁꯤꯗ ꯉꯁꯤ Goods and Services Tax, GST ꯅꯨꯃꯤꯠ ꯄꯥꯂꯟ ꯇꯧꯔꯤ꯫ GST ꯑꯁꯤ 2017ꯀꯤ ꯖꯨꯟ 30 ꯑꯃꯁꯨꯡ ꯖꯨꯂꯥꯏ 1ꯒꯤ ꯂꯣꯟꯅꯕ ꯅꯨꯃꯤꯗꯥꯡꯗ ꯁꯪꯁꯠꯀꯤ ꯁꯦꯟꯇ꯭ꯔꯦꯜ ꯍꯣꯜꯗ ꯍꯧꯗꯣꯛꯈꯤꯕꯅꯤ꯫ ꯃꯁꯤ ꯂꯩꯕꯥꯛ ꯑꯁꯤꯒꯤ ꯑꯣꯏꯅ ꯑꯃꯠꯇꯪ ꯑꯣꯏꯕ ꯃꯑꯣꯡꯒꯤ ꯇꯦꯛꯁ ꯂꯧꯅꯕ ꯋꯥꯈꯜꯂꯣꯟꯗ ꯍꯧꯗꯣꯛꯈꯤꯕꯅꯤ꯫ ꯀꯦꯟꯗ꯭ꯔꯒꯤ ꯁꯦꯜ ꯊꯨꯝ ꯃꯟꯇ꯭ꯔꯤ ꯅꯤꯔꯃꯂꯥ ꯁꯤꯇꯥꯔꯥꯃꯟꯅ ꯉꯁꯤ ꯅ꯭ꯌꯨ ꯗꯤꯜꯂꯤꯗ ꯃꯉꯥꯁꯨꯕ GST ꯅꯨꯃꯤꯠꯀꯤ ꯄꯥꯂꯟ ꯊꯧꯔꯝ ꯍꯧꯗꯣꯛꯀꯅꯤ꯫ ꯊꯧꯔꯝꯗꯨꯗ ꯁꯦꯜ ꯊꯨꯝ ꯔꯥꯖ꯭ꯌ ꯃꯟꯇ꯭ꯔꯤ ꯄꯪꯀꯖ ꯆꯧꯙꯨꯔꯤ, ꯔꯦꯚꯤꯅ꯭ꯌꯨ ꯁꯦꯀ꯭ꯔꯦꯇꯔꯤ, CBIꯒꯤ ꯆꯦꯌꯔꯄꯔꯁꯟ ꯑꯃꯁꯨꯡ GST ꯀꯥꯎꯟꯁꯤꯜꯒꯤ ꯃꯦꯝꯕꯔꯁꯤꯡ ꯁꯔꯨꯛ ꯌꯥꯒꯅꯤ꯫ ꯊꯧꯔꯝꯗꯨꯗ GSTꯅ ꯍꯧꯈꯤꯕ ꯆꯍꯤ 5 ꯑꯁꯤꯗ ꯃꯤꯌꯥꯝꯗ ꯄꯤꯕ ꯏꯊꯤꯜꯒꯤ ꯃꯇꯥꯡꯗꯁꯨ ꯀꯨꯞꯅ ꯈꯟꯅꯒꯅꯤ꯫ ꯎꯠꯇꯔꯥꯈꯟꯒꯤ ꯇꯣꯉꯥꯟ ꯇꯣꯉꯥꯟꯕ ꯖꯤꯂꯥꯁꯤꯡꯗ ꯍꯧꯖꯤꯛ ꯐꯥꯎꯕꯗ ꯆꯤꯡ ꯅꯤꯡꯈꯥꯏꯕꯒꯤ ꯊꯧꯗꯣꯛꯇ ꯃꯤꯑꯣꯏ ꯃꯉꯥ ꯁꯤꯔꯦ, ꯃꯥꯄꯟꯅ ꯑꯁꯣꯛ ꯑꯄꯟ ꯅꯪꯂꯦ꯫ ꯑꯁꯣꯛꯄꯁꯤꯡ ꯑꯗꯨ ꯃꯅꯥꯛ ꯅꯛꯄ ꯍꯦꯜꯊ ꯁꯦꯟꯇꯔꯁꯤꯡꯗ ꯂꯥꯏꯀꯟꯅꯔꯤ꯫ ꯔꯥꯖ꯭ꯌ ꯑꯗꯨꯒꯤ ꯙꯔꯋꯥꯜ ꯑꯃꯁꯨꯡ ꯀꯨꯃꯥꯎꯟ ꯗꯤꯕꯤꯖꯟꯗ ꯅꯣꯡ ꯆꯨꯕ ꯑꯃꯗꯤ ꯆꯤꯡ ꯅꯤꯡꯈꯥꯏꯕꯗꯒꯤ ꯅꯦꯁꯅꯦꯜ ꯍꯥꯏꯋꯦ ꯑꯃꯁꯨꯡ ꯑꯇꯩ ꯂꯝꯕꯤ ꯀꯌꯥ ꯐꯥꯎꯅꯗꯅ ꯂꯩꯔꯤ꯫ ꯂꯩꯕꯥꯛ ꯁꯤꯟꯕ ꯊꯨꯡꯅ ꯆꯠꯊꯔꯤꯕ ꯀꯣꯚꯤꯗꯀꯤ ꯚꯦꯛꯁꯤꯟ ꯀꯥꯞꯄꯒꯤ ꯈꯣꯡꯖꯪꯗ ꯍꯧꯖꯤꯛ ꯐꯥꯎꯕꯗ ꯚꯦꯛꯁꯤꯟ ꯗꯣꯁ ꯀꯣꯇꯤ 197 ꯂꯥꯈ 74ꯒꯤ ꯃꯊꯛꯇ ꯀꯥꯞꯈ꯭ꯔꯦ꯫ ꯉꯔꯥꯡ ꯈꯛꯇꯗ ꯚꯦꯛꯁꯤꯟ ꯗꯣꯁ ꯂꯥꯈ 11,67,000 ꯍꯦꯟꯅ ꯀꯥꯞꯈꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯃꯥꯂꯦꯝꯗ ꯃꯃꯤꯡ ꯂꯩꯔꯕ ꯚꯒꯋꯥꯟ ꯖꯒꯅꯥꯊꯀꯤ ꯀꯥꯡ ꯆꯤꯡꯕꯒꯤ ꯔꯊ ꯖꯇ꯭ꯔꯥ ꯉꯁꯤ ꯄꯥꯡꯊꯣꯛꯂꯤ꯫ ꯅꯣꯅꯦ ꯖꯤꯂꯥꯒꯤ ꯇꯨꯄꯨꯜ ꯌꯥꯔꯗ ꯔꯦꯜꯋꯦ ꯀꯟꯁꯇ꯭ꯔꯛꯁꯟ ꯀꯦꯝꯞꯇ ꯆꯤꯡ ꯅꯤꯡꯈꯥꯏꯕꯒꯤ ꯊꯧꯗꯣꯛꯀꯤ ꯉꯁꯤ ꯅꯤꯅꯤ ꯆꯟꯕ ꯅꯨꯃꯤꯠꯇ ꯑꯁꯤꯕ ꯍꯛꯆꯥꯡ ꯑꯅꯤ ꯐꯪꯕꯒ ꯂꯣꯏꯅꯅ ꯍꯧꯖꯤꯛ ꯐꯥꯎꯕꯗ ꯑꯁꯤꯕ ꯍꯛꯆꯥꯡ 10 ꯐꯪꯂꯦ꯫ ꯃꯈꯥ ꯇꯥꯅ ꯊꯤꯕꯒꯤ ꯊꯕꯛ ꯆꯠꯊꯔꯤ꯫ ꯂꯩꯕꯥꯛ ꯁꯤꯟꯕ ꯊꯨꯡꯕꯗ ꯉꯁꯤꯗꯒꯤ ꯑꯃꯨꯛꯇꯒꯤ ꯍꯦꯟꯅ ꯁꯤꯖꯤꯟꯅꯕ ꯌꯥꯗꯕ ꯃꯈꯜꯒꯤ ꯄ꯭ꯂꯥꯁꯇꯤꯛꯀꯤ ꯄꯣꯠꯂꯝꯁꯤꯡ ꯌꯣꯟꯕ ꯑꯃꯗꯤ ꯁꯤꯖꯤꯟꯅꯕ ꯊꯤꯡꯂꯦ ꯑꯃꯁꯨꯡ ꯁꯤꯇꯤꯡ 18 ꯂꯩꯒꯗꯕ ꯁꯪꯁꯠꯀꯤ ꯅꯣꯡꯖꯨ ꯃꯤꯐꯝ ꯊꯥ ꯑꯁꯤꯒꯤ 18ꯗꯒꯤ ꯍꯧꯔꯒꯅꯤ꯫ ꯄꯥꯎ ꯂꯣꯏꯖꯔꯦ꯫